Kaidori Sila, Pairi, Haitamine. I don't Ado Aina Quirmopula, no Manalo Pamjalo. Mammy Tagma Manapong, Canotana Nadana Sunutaiva. They get Naktan and Lapusanang. Till I can beat you a power. I do echo, but I you talk on the party so bad. I found it. Chabunam yo Missidi. Yo, so. Si kami sim jeluing kang jele, song izina kitang mana gano lady asang ba, loy he doira pambi loin magya. Oh hektar. Blesi jukan he, kang pai turok tro. Pai turok tia. Wah. Tamatar. Aha, टमाटर बड़े मजेदार एक दिन इसको चिट्ठी लिखाया हाथी को भी मार गिराया सिरी अम्पान वन सिरी चबुन्नम यो में सिरी यो साव थुई की हे फजन सिरी थुई के चाव माने Loy hektar. Adu fazana he o adu yology aduga namagi sana sabidoy nen. Aidi nangi sibumdagi sana sado. Se thoi dum he o ma sana pamdi. Edi pami. Thoi ki lei tare mama sana pamdi. Ai sidei sana ski man bang. Oh mama di sidai sumaina pojo laga sab sana pamde madi kai gamba pasa khulla kando oina sabiyo ye. Adu di pasa khunba. Phau marum bo phangoi adi ai haije. Kai phangdani. Phau marum bo phangoi. Sunday market ta chatlaga sana chaw lei ro lo. Namadi sana nang na sining mo ya de si khuji jibo ko nang sana na protect to bom lei bi base. Sibok da haga chab na kanam da ora khat. Ado haga jaraga na lafu sana ngam si yongakta. Haga japau ne akoi nawai angar ngai de tilai khum bichu buje lafu sanang do hangak te lik tong na ma siba aduga haga jabu phau ne adagi side ju sunu dai na kano dana na dana sunu dai ba adagi ngak te na lafu sanang tilai khum bichu ba phau ne mathak ta mung chala ji khame na mu heurage hei kanano he mi hingo na changa ka pot gura li dwa kanano he Maning maya da chang dana migi injang na pi hei je kanano ne Mama na Nama ro sa Oh mama ne ai di mi ato por bini ngore Iga hapa Ha Iga ochoba tu Igal lak pra Nangi ko Papa gi kok ta hayo nangi kok hai bia de papa gi kok te la tung mo do hayo Ang ai Na da kai hei no Aduda akhoi adum thaba kaw bam leire sila atai di loin makse ma medana khoina tu sigi jeng jerang da dum leire si tha dok pi ga dong ne ai di kaino khaw mu ba mayam hang lei ji di sida tha dok ya bra hauji ki oina de si tha dok pi je hayeng jerang acho bo leira kana acho bo gi matang to pa sidagi khaw mo sang to khar chaw bam da matam khar gi thambina ba Thadom Maya Makoi ki kainoda Kamenda ko phone number amta pibiro adu pibiro na highway yawe ko ado sum kainoda direct akhoi ki number je mane share tok thokda kitang nuai ta badagi ne me gi tang hum du da akhoi thengnaradi adu numit do oina phone da launaraje phone number do aina sum video kanoda direct sum hap je nuai te hana de mamang da hapam bane ko mayam na piyo na dum pi bane ba adaida khara mi misuse tor ko yawe ba number do ha adu duna ai kanoda oina direct akhoi gi ai gi video gi description natra comment da hai ba do ai haining dre ba adu duna
ꯖꯟꯇꯔ ꯃꯟꯇꯔꯗ ꯂꯥꯛꯄꯗ ꯊꯦꯡꯅꯔꯁꯤ ꯃꯌꯥꯝ ꯑꯗꯨꯗ ꯅꯝꯕꯔ ꯂꯧꯅꯔꯁꯤ ꯀꯩꯒꯤꯅꯣ ꯀꯣꯏꯀꯧ ꯀꯧꯔꯤꯗꯨꯕꯣ ꯍꯥ ꯀꯥ ꯊꯥꯡ ꯀꯩꯒꯤꯅꯣ ꯅꯪꯅ ꯈꯨꯡꯗꯧꯅ ꯇꯨꯝꯃꯤꯗꯨꯕ ꯅꯆꯤꯟꯗꯣ ꯍꯥꯏ ꯇꯨꯝꯃꯒꯦ ꯑꯩꯗꯤ ꯄꯩꯔꯤꯕꯣꯏ ꯅꯨꯡꯉꯥꯏ ꯄꯩꯒꯦ ꯅꯪꯅ ꯊꯤꯅ ꯉꯥꯡꯕꯗꯤ ꯌꯥꯕꯅꯤ ꯄꯩꯕ ꯅꯠꯇꯅ ꯊꯤꯅ ꯉꯥꯡꯉꯔꯣꯏ ꯍꯌꯦꯡꯗꯤ ꯐꯖꯅ ꯉꯥꯡꯉꯒꯦ ꯄꯩꯕ ꯅꯠꯇꯅ ꯑꯩꯕꯨ ꯀꯔꯤ ꯎꯄꯥꯏ ꯂꯩꯒꯦ ꯀꯔꯤꯕꯨ ꯇꯧꯕ ꯉꯝꯗꯣꯔꯤꯒꯦ ꯑꯩꯅ ꯅꯉꯣꯟꯗ ꯃꯥꯅꯤ ꯀꯩꯗꯧꯔꯤ ꯁꯤꯂꯥ ꯄꯩꯔꯤ ꯍꯥꯏꯇꯥꯕꯅꯤꯅꯦ ꯑꯩꯅ ꯉꯝꯖꯕꯕꯨ ꯄꯩꯕ ꯇꯣꯏ ꯅꯪ ꯃꯤꯒꯤ ꯀꯩꯅꯣꯗ ꯖꯒꯣꯏ ꯑꯃꯨꯛꯇ ꯌꯥꯎꯖꯒꯦ ꯚꯤꯗꯤꯑꯣ ꯅꯝꯃꯗꯤ ꯍꯥꯏꯔꯒ ꯀꯦꯃꯦꯔꯥ ꯃꯃꯥꯡꯗ ꯆꯣꯡꯖꯟ ꯖꯒꯣꯏ ꯁꯥꯕꯗꯤ ꯀꯦꯃꯦꯔꯥ ꯅꯝꯕ ꯀꯥꯏꯅ ꯆꯦꯜꯂꯦꯗ ꯑꯗꯨꯅꯦ ꯑꯩꯈꯣꯏ ꯇꯣꯏ ꯇꯧꯔꯤꯁꯦ ꯚꯤꯗꯤꯑꯣ ꯑꯃ ꯅꯝꯃꯗꯤ ꯃꯥ ꯀꯣꯏꯆꯦꯟ ꯆꯦꯟꯖꯜꯂꯛꯑꯅꯤ ꯃꯌꯥꯏꯁꯤꯗ ꯃꯥ ꯌꯥꯎꯗꯤ ꯀꯔꯤꯗꯅꯣ ꯃꯥ ꯅꯝꯗꯦꯅ ꯇꯧꯕꯗ ꯉꯔꯥꯡ ꯅꯪꯅ ꯅꯨꯡꯗꯥꯡꯒꯤ ꯀꯩꯅꯣ ꯇꯧꯕꯗꯣ ꯅꯪꯅ ꯚꯤꯗꯤꯑꯣ ꯑꯃ ꯅꯝꯃꯤꯗꯅ ꯉꯔꯥꯡ ꯅꯨꯡꯗꯥꯡ ꯑꯩꯈꯣꯏ ꯃꯊꯛ ꯀꯥꯈꯠꯂꯛꯄꯗ ꯃꯥꯅ ꯇꯨꯡꯗ ꯂꯦꯞꯄꯒ ꯃꯌꯥꯝꯗꯤ ꯅꯨꯡꯉꯥꯏꯕꯤꯔꯤꯕꯣ ꯕ꯭ꯂꯦꯁꯤꯁꯨ ꯅꯨꯡꯉꯥꯏꯔꯤꯌꯦ ꯚꯤꯗꯤꯑꯣꯗꯣ ꯑꯩꯉꯣꯟꯗ ꯅꯝꯍꯧꯅꯦ ꯈꯪꯕ꯭ꯔꯥ ꯑꯩ ꯌꯥꯎꯗ꯭ꯔꯦ ꯚꯤꯗꯤꯑꯣꯗ ꯑꯩ ꯅꯝꯃꯛꯑꯣ ꯑꯩꯅ ꯊꯣꯏ ꯁꯤꯂꯣ ꯁꯧꯒ꯭ꯔꯤꯅꯤ ꯃꯌꯥꯝ ꯁꯤꯂꯣ ꯁꯧꯒ꯭ꯔꯤ ꯑꯃꯇꯪ ꯊꯥꯖꯤꯟꯒꯦꯅ ꯑꯇꯩꯗꯤ ꯁꯤꯂꯣ ꯁꯧꯒ꯭ꯔꯤꯗꯤ ꯌꯥꯝꯕ ꯅꯠꯇꯦ ꯄꯥꯝꯕꯤ 2-3 ꯈꯛꯇꯅꯤ ꯌꯨꯝꯗꯒꯤ ꯅꯍꯥꯟꯃꯨꯛ ꯁꯤꯂꯥꯒꯤ ꯃꯃꯥꯟꯅꯕꯤꯅ ꯊꯥꯔꯛꯄꯗꯣ ꯑꯗꯨꯗ ꯑꯃꯗꯤ ꯐ꯭ꯂꯣꯞ ꯆꯠꯂꯦ ꯁꯤꯁꯤꯃꯗꯤ ꯐꯨꯛꯇꯠꯈ꯭ꯔꯁꯨ ꯑꯗꯨꯝ ꯌꯥꯔꯛꯄꯅꯤ ꯁꯤꯂꯥ ꯅꯪ ꯅꯃꯥꯟꯅꯕꯤꯗꯣ ꯀꯩ ꯃꯤꯡ ꯀꯧꯋꯦꯕ ꯑꯃꯨꯛꯇ ꯍꯥꯏꯍꯧꯏ ꯑꯗ ꯌꯨꯝꯗꯩ ꯄꯤꯔꯛꯄꯗꯣ ꯅꯨꯡꯁꯤ ꯍꯤꯗꯥꯛꯁꯦ ꯁꯨꯃꯥꯏꯅ ꯃꯈꯣꯡ ꯊꯦꯡꯅ ꯀꯛꯊꯠꯂꯒ ꯕꯥꯁꯀꯦꯠꯇ ꯑꯣꯏꯅ ꯊꯥꯗꯣꯛꯑꯒꯦ ꯍꯥꯏꯗꯤ ꯕꯣꯔꯥꯁꯦ ꯀꯨꯏꯅ ꯆꯠꯇꯦꯕ ꯅꯨꯡꯁꯥ ꯑꯃꯨꯛ ꯁꯥ ꯅꯣꯡ ꯆꯥꯛ ꯈꯥꯛꯄꯅꯤꯅ ꯑꯗꯨꯗꯨꯅ ꯁꯤ ꯂꯦꯟꯊꯠꯂꯒ ꯐꯖꯅ ꯑꯣꯏꯅ ꯊꯥꯗꯣꯛꯑꯒꯦ ꯆꯥꯅꯕ ꯃꯟꯊꯣꯛꯅꯕ ꯆꯥꯊꯣꯛ ꯌꯥꯔꯅꯤ ꯁꯤ ꯈꯥꯃꯦꯟꯗꯤ ꯃꯄꯥꯟ ꯁꯥꯠꯇ꯭ꯔꯤ ꯃꯥꯜꯂꯦꯀꯣ ꯃꯄꯥꯟ ꯂꯥꯛꯇꯦ ꯍꯥꯟꯅ ꯌꯥꯝ ꯂꯥꯛꯑꯝꯃꯕꯅꯤ ꯁꯥꯔꯗꯤ ꯂꯣꯏ ꯀꯦꯟꯈꯤꯕꯅꯤ ꯃꯊꯣꯏ ꯁꯣꯝꯗ ꯂꯥꯛꯑꯣ ꯑꯩꯁꯦ ꯑꯉꯥꯡ ꯑꯣꯏꯔꯤꯉꯩꯗꯒꯤꯅꯦ ꯁꯨꯝ ꯂꯥꯏꯒꯨꯝꯕ ꯈꯔ ꯈꯣꯏꯔꯝꯕ ꯄꯥꯝꯕꯗꯣ ꯑꯗꯨꯃꯥꯏꯅ ꯈꯣꯏꯔꯝꯃꯛꯑꯦꯕꯀꯣ ꯍꯥꯏꯗꯤ ꯂꯥꯏ ꯈꯣꯏꯔꯝꯕꯅ ꯌꯥꯝꯅ ꯀꯩꯅꯣ ꯇꯧꯕꯒꯤ ꯅꯠꯇꯕ ꯄꯨꯔꯅꯤꯃꯥ ꯅꯨꯃꯤꯠꯇꯒ ꯏꯄꯣꯛ ꯅꯨꯃꯤꯠꯀ ꯇꯥꯕ ꯂꯩꯗꯥꯏꯅꯦ ꯑꯗꯨꯒꯁꯦ ꯑꯩꯁꯦ ꯆꯔꯥꯒ ꯍꯦꯜꯂꯒ ꯄꯨꯔꯅꯤꯃꯥꯒ ꯊꯣꯛꯂꯛꯑꯀꯥꯟꯗꯒ ꯂꯥꯏ ꯈꯣꯏꯔꯝꯃꯒ ꯆꯥꯛ ꯆꯥꯕꯤ ꯑꯗꯨꯒꯨꯝꯕꯒꯁꯦ ꯁꯨꯝ ꯑꯩꯒꯤ ꯅꯤꯡꯖꯕꯗꯣ ꯑꯗꯨꯃꯥꯏꯅꯒꯁꯨ ꯌꯥꯝ ꯇꯧꯔꯛꯑꯦ ꯂꯥꯏ ꯀꯩꯅꯣ ꯇꯧꯔꯤꯅꯦꯅ ꯑꯗꯨ ꯑꯗꯥ ꯌꯥꯝꯅ ꯇꯧꯕ ꯅꯠꯇꯕ ꯑꯩꯒꯤ ꯍꯥꯏꯗꯤ ꯌꯨꯝ ꯑꯃꯗ ꯂꯥꯏꯙꯧ ꯂꯥꯏꯃꯔꯦꯟ ꯑꯗꯒꯤ ꯖꯇ꯭ꯔꯥ ꯂꯛꯁꯃꯤ ꯊꯣꯡꯖꯤꯟꯄꯥꯟ ꯁꯨꯔꯖꯗꯦꯕ ꯑꯗꯨ ꯏꯕꯤꯅꯥꯗꯦꯕꯤ ꯑꯗꯨꯒꯨꯝꯕ ꯈꯣꯏꯔꯝꯕꯗꯣ ꯈꯛꯇꯅꯤꯗ ꯑꯗꯨꯗ ꯑꯩꯅ ꯑꯗꯨꯝ ꯈꯣꯏꯔꯝꯃꯛꯄꯗꯣ ꯑꯗꯨꯃꯥꯏꯅ ꯑꯗꯨꯝ ꯈꯣꯏꯔꯝꯃꯛꯑꯦ ꯑꯗꯨꯗꯨꯅ ꯉꯁꯤꯗꯤ ꯅꯨꯄꯥ ꯑꯐꯕ ꯑꯃ ꯐꯪꯉꯦ ꯑꯩꯅ ꯌꯥꯝ ꯄꯥꯝꯖꯗꯕ ꯌꯨ ꯊꯛꯄꯁꯦ ꯌꯥꯝ ꯄꯥꯝꯖꯗꯕ ꯑꯩꯈꯣই ꯂꯩꯀꯥꯏꯗ ꯅꯨꯄꯥ ꯑꯃ ꯂꯩꯌꯦ ꯑꯌꯨꯛꯀꯤ ꯑꯃꯨꯛ ꯊꯛꯑꯒ ꯎꯔꯥꯎ ꯊꯔꯥꯎꯔꯒ ꯑꯃꯨꯛ ꯍꯟꯖꯤꯜꯂꯛꯄ ꯅꯨꯡꯊꯤꯟꯒꯤ ꯑꯃꯨꯛ ꯍꯟꯖꯤꯜꯂꯛꯄ ꯅꯨꯡꯗꯥꯡ ꯋꯥꯏꯔꯝꯒꯤ ꯑꯗꯨ ꯍꯦꯛ ꯎꯔꯨꯕꯗꯒꯤꯅꯦ ꯑꯩ ꯌꯨ ꯊꯛꯄ ꯅꯨꯄꯥꯁꯦ ꯁꯨꯡꯄꯥꯝ ꯍꯦꯛ ꯄꯥꯝꯗꯦ ꯑꯗꯨꯃꯁꯨ ꯊꯨꯡꯖꯔꯦ ꯂꯥꯏꯗ ꯈꯣꯏꯔꯝꯃꯛꯏꯔꯣ ꯍꯥꯏꯁꯦ ꯑꯗ ꯑꯩꯅ ꯁꯨꯝ ꯄꯥꯝꯖꯗꯕꯗꯣ ꯅꯠꯇꯦ ꯂꯥꯏ ꯈꯣꯏꯔꯝꯕꯗ ꯅꯤꯡꯉꯤꯔꯕ ꯁꯤꯒꯨꯝꯕ ꯁꯨꯝ ꯅꯨꯄꯥꯗꯤ ꯅꯤꯡꯖꯕ ꯄꯥꯝꯖꯔꯣꯏ ꯍꯣꯏ ꯁꯤꯒꯤꯗꯤ ꯊꯨꯡꯍꯟꯕꯤꯒꯅꯨꯀꯣ ꯀꯥꯏꯅꯒ ꯁꯨꯝ ꯅꯤꯡꯖꯕ ꯑꯃ ꯂꯩꯕꯗꯣ ꯑꯗꯒꯤ ꯊꯕꯛ ꯇꯧꯕ ꯅꯨꯄꯥꯁꯤ ꯃꯌꯥꯝ ꯄꯥꯝꯖꯩ ꯑꯩꯅ ꯊꯕꯛ ꯃꯆꯥ ꯄꯤꯇ꯭ꯔꯨ ꯀꯥꯛ ꯑꯃ ꯇꯧꯕ ꯑꯃ ꯐꯪꯖꯔꯦ ꯌꯥꯔꯦ ꯑꯇꯩꯗꯤ ꯌꯥꯔꯦ ꯍꯥꯏꯗꯤ ꯃꯔꯨ ꯑꯣꯏꯕ ꯄꯣꯏꯟ 3ꯁꯦ ꯁꯤꯁꯦ ꯁꯨꯝ ꯊꯨꯡꯖꯔꯛꯑꯦ ꯍꯥꯏꯕ ꯑꯗꯣ ꯀꯔꯤ ꯂꯥꯏꯅꯣ ꯅꯪ ꯈꯣꯏꯔꯝꯃꯛꯏꯕ ꯅꯠꯇꯦ ꯂꯥꯏ ꯈꯨꯔꯝꯕꯅ ꯑꯩ ꯁꯤ ꯂꯥꯏꯁꯤꯡ ꯈꯛꯇꯪ ꯅꯠꯇꯦ ꯑꯩꯈꯣꯏ ꯃꯩꯇꯩꯒꯤ ꯂꯥꯏ ꯂꯩꯗꯥꯏꯅꯦ ꯍꯥꯏꯗꯤ ꯅꯨꯄꯤ ꯑꯃ ꯌꯨꯝ ꯑꯃ ꯄꯥꯟꯕꯗ ꯗꯨꯛ ꯊꯥꯎꯃꯩ ꯊꯥꯕ ꯌꯨꯝꯒꯤ ꯑꯗꯨꯒꯨꯝꯕ ꯂꯥꯏꯗꯨꯅꯤꯗ ꯍꯦꯟꯅ ꯑꯗꯒꯤ ꯁꯤꯕꯔꯥꯇ꯭ꯔꯤꯗꯒꯁꯦ ꯑꯩꯗꯤ ꯐꯣꯂꯥꯒꯁꯦ ꯑꯩꯅꯒ ꯇꯣꯠꯆꯕ ꯑꯃ ꯂꯩꯕꯗꯣ ꯀꯠꯂꯒ ꯑꯗꯨꯃꯥꯏꯅ ꯌꯥꯝꯅ ꯇꯧꯕꯗꯤ ꯅꯠꯇꯦ ꯑꯗꯣ ꯍꯤꯡꯒꯣꯜ ꯅꯨꯡꯒ ꯑꯗꯨꯗꯤ ꯅꯪꯅ ꯂꯥꯏꯗ ꯈꯣꯏꯔꯝꯕꯗ ꯅꯪꯅ ꯄꯥꯝꯖꯔꯤꯕꯗꯨ ꯂꯥꯏꯅ ꯇꯥꯕꯤꯔꯦ ꯍꯥꯏꯗꯣꯏꯔꯣ ꯅꯪ ꯍꯥꯏꯁꯦ ꯊꯨꯡꯖꯔꯦ ꯍꯥꯏꯕꯅꯤꯗ ꯑꯗꯨꯗꯤ ꯂꯥꯏꯗꯨꯅ ꯊꯧꯖꯥꯟꯕꯅꯤ ꯑꯗꯣ ꯑꯩꯅ ꯈꯣꯏꯔꯝꯃꯛꯄ ꯂꯥꯏꯗꯨꯅ ꯃꯅꯥ ꯂꯣꯏ ꯄꯪꯖꯥꯠꯂꯣ ꯃꯃꯤꯠ ꯇꯥꯡꯕ ꯃꯅꯥ ꯄꯪꯕ꯭ꯔꯥ ꯅꯪꯒꯤꯗꯨꯅ ꯊꯃꯣꯏ ꯁꯦꯡꯗꯕ ꯑꯗꯨꯗꯨꯒꯤ ꯅꯠꯇꯦ ꯑꯩꯁꯨ ꯄꯤꯛꯏꯉꯩꯗ ꯂꯥꯏ ꯌꯥꯝ ꯈꯣꯏꯔꯝꯃꯦ ꯍꯧꯖꯤꯛꯀꯥꯟ ꯅꯪꯅ ꯑꯩꯁꯦ ꯊꯃꯣꯏ ꯁꯦꯡꯉꯤ ꯁꯦꯡꯗꯦ ꯍꯥꯏꯕꯗꯣ ꯍꯧꯖꯤꯛꯀꯥꯟꯗꯤ ꯁꯦꯡꯉꯝꯗꯕ ꯌꯥꯏ ꯃꯇꯝꯗꯨꯗ ꯑꯩꯅ ꯇꯧꯕ ꯃꯌꯥꯝꯗꯨꯗꯤ ꯂꯣꯏꯅꯃꯛ ꯁꯦꯡꯕꯒꯤ ꯑꯣꯏꯔꯝꯒꯅꯤ ꯍꯥꯏꯕ
ꯑꯗꯒꯤ ꯑꯩꯗꯤ ꯃꯌꯥꯝꯗꯣ ꯍꯧꯖꯤꯛ ꯃꯥ ꯊꯃꯣꯏꯁꯤꯡꯗꯨꯗ ꯂꯣꯏ ꯍꯥꯏꯗꯣꯛꯈ꯭ꯔꯕꯅꯦ ꯌꯥꯝ ꯋꯥꯅꯅꯦ ꯕꯖꯥꯔ ꯆꯠꯂꯨꯔꯁꯨ ꯌꯥꯝ ꯋꯥꯅ ꯍꯜꯂꯛꯑꯒꯅꯦ ꯏꯃꯨꯡ ꯃꯅꯨꯡ ꯆꯥꯏꯒꯩ ꯂꯩꯔꯝꯃꯕ ꯑꯩꯗꯤ ꯑꯗꯨꯗꯣ ꯋꯥꯔꯦ ꯀꯥꯏꯅꯒ ꯄꯣꯊꯥꯕ ꯑꯩ ꯁꯨꯡ ꯉꯝꯗꯦꯕ ꯑꯗꯨꯒꯤ ꯆꯥꯏꯔꯤ ꯃꯌꯥꯝꯗꯣ ꯍꯦꯛ ꯂꯣꯏꯁꯟꯗ꯭ꯔꯤꯉꯩꯅꯦ ꯑꯩꯅꯦ ꯅꯦ ꯁꯨꯡꯇꯥ ꯇꯥꯔꯣꯏꯕ ꯑꯩꯅ ꯉꯛꯏꯁꯦ ꯂꯥꯏꯁꯦ ꯃꯤꯆꯪ ꯃꯤꯈꯥꯏ ꯅꯥꯏꯕ ꯀꯔꯤꯒꯤ ꯅꯪꯅ ꯈꯣꯏꯔꯝꯕ ꯃꯇꯝꯗꯗꯤ ꯃꯥꯅ ꯅꯪ ꯑꯄꯥꯝꯕꯗꯣ ꯂꯣꯏꯅ ꯊꯨꯡꯍꯟꯅꯕ ꯇꯧꯋꯦ ꯑꯩꯅ ꯈꯣꯏꯔꯝꯕ ꯂꯥꯏꯗꯨꯅ ꯃꯅꯥꯁꯨ ꯄꯪꯕ ꯃꯃꯤꯁꯨ ꯇꯥꯡꯕ ꯀꯩꯅꯣꯝ ꯂꯣꯏ ꯇꯧꯋꯤꯅꯦ ꯑꯗꯣ ꯅꯪꯒꯤꯗꯨꯅ ꯀꯩꯅꯣꯅꯦ ꯍꯥꯏꯕ ꯅꯄꯨꯛꯆꯦꯟ ꯁꯦꯡꯗꯦ ꯍꯥꯏꯕ ꯑꯩꯅ ꯈꯣꯏꯔꯝꯃꯤꯁꯤꯅ ꯁꯦꯡꯅ ꯈꯣꯏꯔꯝꯃꯛꯄ ꯑꯗꯨꯗꯨꯒꯤꯅꯤꯗ ꯍꯥꯏꯗꯤ ꯂꯥꯏꯗ ꯑꯗꯨ ꯀꯠꯇ ꯌꯥꯗꯦ ꯑꯗꯥ ꯀꯠꯇ ꯌꯥꯗꯦ ꯍꯥꯏꯕ ꯀꯩꯁꯨ ꯂꯩꯇꯦ ꯑꯩꯅꯕꯨ ꯅꯤꯡꯖꯔꯗꯤ ꯑꯩꯅꯕꯨ ꯄꯥꯝꯖꯔꯗꯤ ꯑꯗꯨꯗꯣ ꯑꯗꯨꯝ ꯂꯧꯕꯤꯕ ꯍꯥꯏꯇꯥꯔꯦ ꯑꯗꯨꯅꯤ ꯑꯩꯅ ꯍꯥꯏꯅꯤꯡꯉꯤꯁꯦ ꯀꯔꯝꯕ ꯂꯥꯏꯅꯣ ꯑꯩꯒꯤꯗꯨꯅ ꯃꯥꯁꯦ ꯈꯔ ꯌꯥꯝ ꯄꯥꯝꯖꯕ ꯅꯪꯅ ꯀꯀꯥꯗ ꯅꯤꯡꯉꯤꯕ ꯂꯥꯏꯁꯤꯡꯗꯨꯁꯨ ꯑꯩꯅꯁꯨ ꯂꯣꯏꯅꯃꯛ ꯅꯤꯡꯖꯩ ꯆꯞ ꯃꯥꯟꯅꯩ ꯑꯗꯣ ꯀꯀꯥꯒꯤꯅ ꯈꯔ ꯋꯥꯠꯂꯦ ꯑꯩꯒꯤꯅ ꯋꯥꯠꯇ꯭ꯔꯦ ꯃꯥꯅ ꯄꯦꯟꯕꯗꯣ ꯑꯣꯏꯔꯦ ꯑꯗꯨꯅ ꯉꯁꯤ ꯂꯣꯏꯅꯃꯛ ꯊꯨꯡꯖꯔꯦ ꯑꯗꯨꯒꯤ ꯃꯥꯅ ꯁꯦꯔꯥꯟ ꯇꯨꯔꯥꯟ ꯉꯥꯛꯇ ꯇꯧꯔ ꯑꯩꯒꯤ ꯂꯣꯏ ꯇꯝꯃꯝꯃꯤꯁꯦ ꯑꯗꯨꯒꯤꯔ ꯑꯩꯅ ꯍꯥꯏꯕꯗꯣ ꯑꯇꯦꯛ ꯑꯀꯥꯏ ꯑꯁꯣꯏ ꯑꯔꯥꯛꯁꯦ ꯑꯩꯒꯤ ꯂꯣꯏ ꯇꯝꯃꯦ ꯑꯩꯁꯦ ꯑꯇꯦꯛ ꯑꯀꯥꯏꯅꯦ ꯃꯥ ꯍꯥꯏꯕ ꯑꯩ ꯑꯇꯦꯛ ꯑꯀꯥꯏ ꯅꯠꯇꯦ ꯑꯇꯦꯛ ꯑꯀꯥꯏ ꯑꯣꯏ ꯑꯩꯁꯦ ꯑꯇꯦꯛ ꯑꯀꯥꯏ ꯃꯌꯥꯝꯅ ꯍꯥꯏꯖꯔꯁꯨ ꯏꯁꯣꯔꯅꯗꯤ ꯑꯩꯁꯦ ꯑꯇꯦꯛ ꯑꯀꯥꯏ ꯅꯠꯇꯕꯒꯤ ꯑꯐꯕ ꯃꯤ ꯐꯪꯉꯤ ꯍꯣꯏꯅꯦ ꯅꯪꯒꯤꯕꯨꯗꯤ ꯑꯐꯕ ꯃꯤ ꯐꯪꯉꯦꯅꯦ ꯑꯩꯒꯤꯁꯨ ꯑꯐꯕ ꯑꯝꯇꯪ ꯇꯝꯃꯝꯃꯗꯤ ꯐꯔꯣꯏꯗ꯭ꯔꯣꯗ ꯑꯐꯕ ꯅꯪ ꯅꯁꯥꯅ ꯃꯁꯛ ꯈꯪꯗꯕ ꯑꯐꯕ ꯃꯁꯛ ꯈꯪꯗꯕ ꯑꯗꯨꯅꯅꯦ ꯑꯐꯕ ꯍꯥꯏꯁꯦ ꯀꯅꯥꯅꯣ ꯍꯥꯏꯁꯦ ꯑꯩ ꯂꯣꯏꯔꯦꯗꯣ ꯑꯩ ꯀꯩꯅꯣ ꯇꯧꯔꯒꯦ ꯑꯩ ꯑꯃꯨꯛ ꯕꯣꯟꯗ ꯑꯣꯏꯅ ꯆꯠꯂꯒꯦ ꯁꯩꯔꯥꯖ ꯂꯧꯔꯒ ꯆꯠꯈ꯭ꯔꯣ ꯇꯣꯂꯣꯞꯇꯨꯗ ꯂꯦꯡꯗꯅ ꯊꯝꯃꯝꯃꯣ ꯍꯥꯏꯁꯤꯅꯦ ꯑꯩꯗꯤ ꯑꯧ ꯑꯗꯒꯤ ꯑꯩꯅ ꯇꯣꯂꯣꯞ ꯆꯥꯕ ꯌꯥꯝ ꯄꯥꯝꯃꯦ ꯁꯤꯁꯨ ꯑꯇꯩꯒꯤ ꯅꯠꯇꯦꯕꯀꯣ ꯄꯦꯟꯁꯤꯟ ꯐꯪꯕꯁꯦ ꯄꯦꯟꯁꯤꯟ ꯐꯪꯕꯁꯤꯒꯤ ꯑꯗꯨꯒ ꯄꯦꯟꯁꯤꯟꯁꯨ ꯑꯝꯇ ꯂꯩꯔꯝꯗ꯭ꯔꯦ ꯑꯉꯥꯡ ꯊꯣꯏꯊꯣꯏꯒꯤ ꯅꯍꯥꯟ ꯄꯦꯟꯁꯤꯟ ꯑꯅꯤꯔ ꯑꯍꯨꯝꯂꯁꯨ ꯌꯥꯏꯅꯦ ꯑꯗꯩ ꯑꯃ ꯂꯧꯔꯣ ꯀꯩꯅꯣ ꯊꯥꯏꯅ ꯑꯩꯈꯣꯏ ꯕꯥ ꯄꯦꯟꯁꯤꯟ ꯊꯥꯏꯅ ꯄꯤꯛꯏꯉꯩꯗ ꯄꯦꯟꯁꯤꯟ ꯐꯪꯕ ꯍꯥꯏꯗꯤ ꯄꯦꯟꯁꯤꯟ ꯌꯥꯝ ꯐꯪꯗꯣꯏꯕꯣꯏ ꯅꯤꯡꯉꯦꯕꯀꯣ ꯄꯦꯟꯁꯤꯟꯗꯗꯤ ꯏꯅꯕ ꯄꯦꯟꯁꯤꯜꯗꯣ ꯑꯗꯨꯒ ꯂꯥꯁꯇꯗꯤ ꯄꯦꯟꯁꯤꯟ ꯑꯗꯨ ꯄꯦꯟꯁꯤꯟꯗꯣ ꯑꯣꯏꯔꯝꯗ꯭ꯔꯦ ꯑꯗꯨꯅ ꯄꯦꯟꯁꯟ ꯍꯥꯏꯕ ꯑꯃꯗꯨꯅ ꯄꯦꯟꯁꯤꯜ ꯍꯥꯏꯕ ꯑꯗꯣ ꯑꯩꯈꯣꯏꯅ ꯈꯪꯗꯕ ꯌꯨꯝꯗꯗꯤ ꯄꯦꯟꯁꯤꯜ ꯂꯣꯏ ꯍꯥꯏꯗꯅ ꯑꯗꯨꯃꯥꯏꯅ ꯂꯣꯏ ꯍꯥꯏꯅꯩꯗꯅ ꯑꯩꯈꯣꯏ ꯃꯅꯤꯄꯨꯔꯔꯣꯝꯒꯤ ꯍꯥꯏꯗꯤ ꯋꯥꯍꯩ ꯋꯥꯇꯥꯁꯦ ꯃꯥꯟꯅꯗꯦ ꯍꯥꯏꯕ ꯑꯁꯝꯕꯤꯔꯣꯝꯗ ꯂꯣꯏ ꯆꯠꯈꯤꯕꯗꯣ ꯍꯣꯏ ꯑꯗꯨꯗ ꯑꯗꯨꯝ ꯂꯣꯏ ꯆꯠꯈꯤ ꯍꯥꯏꯕ ꯅꯣꯏ ꯔꯦꯗꯤꯑꯣ ꯍꯥꯏꯕꯗꯣ ꯅꯣꯏ ꯔꯦꯗꯤꯀꯣꯠꯇ ꯑꯝꯇ ꯈꯣꯡꯉꯛꯎ ꯀꯥꯏꯅ ꯅꯣꯏ ꯕꯤꯗꯤꯀꯣ ꯀꯩꯅꯣ ꯊꯥꯔꯛꯎ ꯑꯩꯈꯣꯏꯅ ꯁꯤꯝꯂꯥ ꯂꯩꯔꯤꯉꯩꯗ ꯀꯩꯅꯣ ꯍꯥꯏꯕꯗꯣ ꯀꯔꯤꯅꯣꯝ ꯍꯥꯏꯕꯗ ꯗꯤꯕꯤꯌꯥꯅ ꯀꯔꯤꯅꯣꯝ ꯑꯃ ꯄꯣꯠꯅꯦꯅ ꯈꯟꯕꯗꯣ ꯑꯣ ꯅꯪꯅ ꯂꯣꯀꯦꯜ ꯍꯥꯏꯕ ꯃꯣꯏꯅ ꯂꯣꯀꯜ ꯍꯥꯏꯕ ꯑꯗꯨ ꯀꯔꯝꯕꯅ ꯆꯨꯝꯃꯤꯅꯣꯕ ꯑꯗꯨꯗ ꯑꯗꯨꯝ ꯅꯣꯔꯠ ꯏꯁꯇꯗꯤ ꯂꯣꯏꯅꯃꯛ ꯂꯣꯀꯦꯜ ꯍꯥꯏꯅꯕꯅꯦ ꯑꯗꯣ ꯃꯣꯏꯅ ꯑꯁꯣꯝꯗꯅ ꯂꯣꯏ ꯂꯣꯀꯜ ꯍꯥꯏ ꯑꯗꯨ ꯃꯥꯏ ꯈꯪꯅꯕꯅꯤꯗ ꯍꯧꯖꯤꯛ ꯀꯩꯅꯣ ꯇꯧꯕꯗꯤ ꯍꯣꯏ ꯋꯥꯍꯩꯗꯣ ꯈꯤꯇꯪ ꯀꯩꯅꯣ ꯇꯧꯔꯀꯥꯟꯗ ꯂꯣꯀꯜ ꯑꯗꯨꯃꯥꯏꯅ ꯍꯥꯏꯕꯅꯦ ꯑꯩꯈꯣꯏꯅ ꯍꯤꯟꯗꯤ ꯉꯥꯡꯊꯣꯔꯛꯄꯁꯦ ꯀꯩꯅꯣꯝꯃ ꯑꯣꯏꯅ ꯇꯥꯕꯖꯥꯠꯅꯤ ꯃꯣꯏꯅ ꯍꯥꯏꯗꯤ ꯃꯥꯅ ꯈꯪꯗꯕꯗꯣ ꯃꯣꯏꯅ ꯉꯥꯡꯉꯛꯄꯗꯁꯨ ꯑꯩꯈꯣꯏꯅ ꯈꯪꯗꯕ ꯑꯗꯨꯝ ꯂꯩꯔꯤꯁꯤꯗꯤ ꯃꯣꯏꯅ ꯀꯩꯅꯣꯗꯣ ꯂꯤꯞꯁꯇꯤꯛ ꯍꯥꯏꯕꯗꯣ ꯂꯤꯞꯁꯇꯤꯛ ꯍꯥꯏꯕ ꯃꯇꯝ ꯂꯤꯞꯁꯇꯤꯛ ꯍꯥꯏꯕꯗꯣ ꯑꯗꯒꯤ ꯍꯩꯈꯥ ꯄ꯭ꯂꯝ ꯍꯥꯏꯕꯗꯣ ꯃꯣꯏ ꯄꯥꯂꯝ ꯍꯥꯏꯕ ꯃꯣꯏꯗꯤ ꯑꯁꯨꯝ ꯉꯁꯤ ꯄꯥꯂꯝ ꯆꯥꯔꯨꯁꯤ ꯄꯥꯂꯝ ꯍꯦꯎꯁꯤ ꯍꯥꯏꯗꯨꯗꯤ ꯑꯗꯣ ꯄꯥꯂꯝ ꯍꯥꯏꯕ ꯅꯠꯇꯦ ꯄ꯭ꯂꯝ ꯍꯥꯏꯕꯅꯤꯗꯅ ꯑꯗꯨꯅ ꯑꯗꯨꯝ ꯂꯝꯒꯤ खितंग अमदा खितंग थैदोक अमदा खितंग थैजिन दम लोई लाई पोनी द लोन अस अद मयामना खंगनाबो ngang याम मरु जि लोन अस नुंगाय कनो तो हंचित लांगस अजि पोचे इसिंग खिता चाइसन गे सिलान चावी मकुंग याम जिंग मा लोई थादरगा आइना दिसिदा थादा होय तानिंग दे नंग न पुलसिदु द इंगोंदा मिंगोंदा ताइनागा द दम लेन दरबो पुलसिन आइसु याम वाना खांगदोरी नंग ना नाकदा दैबदा हय हनुरगा दि आइ तल्ले नंग नंग सेंद्रांग नो लोको मा कइया ए येंगबदा सेंद्रांग माले चाव खुचा नंग ने मो नंग कका ने एंगांग थोरकपसि मन है नसादा पानबा वा ngata अदुदि नंगे सेंद्रांग नत्रे सिने नंग हाइनिंग जे कोदम मी ने ai je ai oina adum nei jaga नंगे मी रो ai dinang e kangdi ए मी होई ले रो मे मा जे मी ने यमा